ꯀꯅꯥꯅꯣꯅꯦ? ꯑꯩ ꯂꯣꯏ ꯁꯣꯏꯔꯦ, ꯑꯩ ꯂꯣꯏ ꯁꯣꯏꯔꯦ, ꯃꯥꯡꯖꯔꯦ, ꯃꯥꯡꯖꯔꯦ꯫ ꯑꯩꯈꯣꯏ ꯕꯦꯝꯃ ꯅꯠꯇ꯭ꯔꯅꯦ ꯑꯥꯗ ꯇꯧ ꯂꯩꯔꯤꯁꯤꯕꯣ? ꯀꯩꯗꯧꯔꯤꯕ ꯃꯥꯗꯤ ꯍꯤꯡꯒꯣꯜ ꯃꯇꯣꯟꯁꯤꯗ? ꯏꯕꯦꯝꯃ, ꯅꯠꯇꯦ, ꯀꯩꯗꯧꯔꯒꯦ ꯅꯪꯕꯣ? ꯍꯥ? ꯅꯈꯣꯏꯒꯤ ꯑꯄꯥꯏꯕꯤ ꯃꯥꯏꯀ꯭ꯔꯣ ꯐꯥꯏꯅꯥꯟꯁ ꯍꯥꯏꯕ꯭ꯔꯥ? ꯑꯗꯨꯗꯒꯤ ꯁꯦꯜ ꯂꯧꯔꯨꯅꯦꯅ ꯆꯠꯈ꯭ꯔꯒ ꯅꯪꯅ ꯁꯤꯗ ꯀꯞꯄꯒ ꯂꯩꯔꯝꯃꯤꯁꯤꯕꯣ? ꯏꯃꯥ, ꯅꯆꯥ ꯂꯣꯏ ꯁꯣꯏꯔꯦ꯫ ꯍꯥ? ꯃꯥꯏꯀ꯭ꯔꯣ ꯐꯥꯏꯅꯥꯟꯁꯀ ꯄꯨꯡꯆꯥꯏ ꯆꯥꯏꯔꯦ ꯍꯥꯏꯕ꯫ ꯏꯃꯥ, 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 ꯀꯩꯗꯧꯔꯒꯦ, ꯏꯃꯥ? ꯑꯩꯅꯗꯤ ꯁꯦꯟꯖꯥꯎ ꯄꯥꯏꯕꯤ ꯁꯥꯗꯨꯅ ꯃꯌꯥꯝꯗꯒꯤ ꯁꯦꯟ ꯂꯣꯏꯅ ꯄꯨꯁꯤꯜꯂꯨꯔꯒ ꯌꯨꯝꯁꯦ ꯁꯥꯕ ꯍꯧꯖꯤꯜꯂꯨꯔꯕ꯫ ꯌꯨꯝꯁꯤꯅ ꯀꯃꯥꯏꯅ ꯂꯣꯏꯁꯤꯟꯕ? ꯑꯦ, ꯏꯕꯦꯝꯃ, ꯅꯪꯒꯤ ꯃꯔꯨꯝ ꯀꯣꯛꯄꯤ ꯅꯦꯠꯋꯥꯔꯀꯤꯡ ꯍꯥꯏꯗꯅ ꯁꯦꯟꯖꯥꯎ ꯐꯪꯒꯗꯕ ꯑꯃꯁꯨ ꯂꯩꯗꯥꯏꯅꯦ? ꯏꯃꯥ! ꯏꯃꯥ, ꯑꯗꯨꯁꯨ ꯀꯥꯏꯈꯔꯦ, ꯀꯥꯏꯈꯔꯦ꯫ ꯑꯥ ꯌꯧꯅ ꯆꯦꯟꯈꯔꯦ ꯍꯥꯏꯕ꯫ ꯂꯨꯄꯥ 1000 ꯊꯝꯕꯒ ꯀ꯭ꯔꯣꯔ ꯃꯌꯥꯝ ꯑꯃ ꯐꯪꯒꯅꯤꯅ ꯊꯝꯃꯨꯕꯅꯦꯕ, ꯏꯃꯥ꯫ ꯑꯗꯨꯁꯨ ꯀꯥꯏꯈꯔꯦ, ꯀꯥꯏꯈꯔꯦ, ꯀꯥꯏꯈꯔꯦ꯫ ꯅꯁꯥꯒꯤ ꯁꯦꯟꯊꯣꯛ ꯂꯝꯕꯤ ꯂꯩꯅ ꯅꯨꯡꯉꯥꯏꯅ ꯍꯤꯡꯅꯤꯡꯕꯔꯥ? ꯑꯗꯨꯗꯤ ꯑꯩꯅ ꯍꯥꯏꯔꯤꯕꯁꯤ ꯃꯨꯟꯅ ꯇꯥꯔꯣ꯫ ꯀꯥꯟꯅꯗꯕꯗ ꯁꯦꯜ ꯃꯥꯡꯍꯟꯒꯗꯧ ꯁꯔꯨꯛ, ꯀꯪꯂꯩ ꯇ꯭ꯔꯦꯗꯔꯁꯇ ꯆꯠꯇꯨꯅ ꯇ꯭ꯔꯦꯗꯤꯡꯒꯤ ꯀꯣꯔꯁ ꯃꯄꯨꯡ ꯐꯥꯅ ꯇꯧꯗꯨꯅ ꯅꯁꯥꯒꯤ ꯁꯦꯟꯊꯣꯛ ꯂꯝꯕꯤ ꯐꯖꯅ ꯁꯦꯝꯃꯨ꯫ ꯄꯨꯅꯦꯝꯖꯔꯤ꯫ ꯄꯨꯅꯦꯝꯖꯔꯤ꯫ ꯀꯪꯂꯩ Traders, trading course for beginners plus advance. Indian stock market, forex ꯑꯃꯗꯤ ꯀ꯭ꯔꯤꯞꯇꯣꯗ ꯇ꯭ꯔꯦꯗ ꯇꯧꯕꯤꯅꯤꯡꯕꯁꯤꯡꯅ ꯃꯁꯤꯒꯤ ꯀꯣꯔꯁ ꯑꯁꯤ ꯌꯥꯎꯕꯤꯕ ꯌꯥꯒꯅꯤ꯫ ꯕꯦꯁꯤꯛ ꯂꯦꯚꯦꯜ ꯕꯤꯒꯤꯅꯔꯁꯇꯒꯤ ꯍꯧꯔꯒ ꯑꯦꯗꯚꯥꯟꯁ ꯂꯦꯚꯦꯜ ꯐꯥꯎꯕ ꯇꯥꯛꯆꯒꯅꯤ꯫ ꯂꯝꯗꯝ ꯑꯁꯤꯒꯤ ꯌꯨꯊꯁꯤꯡꯅ ꯀꯣꯔꯁ ꯑꯁꯤꯕꯨ ꯌꯥꯎꯕꯤꯔꯒ ꯌꯨꯝꯗ ꯐꯝꯅ ꯐꯝꯅ ꯌꯥꯝ ꯀꯣꯝꯅ ꯁꯦꯜ ꯇꯥꯟꯕ ꯌꯥꯕ ꯁꯤꯟꯐꯝ ꯑꯃꯅꯤ꯫ ꯌꯥꯎꯕꯤꯅꯤꯡꯕ ꯏꯆꯤꯜ ꯏꯅꯥꯎꯁꯤꯡꯅ ꯔꯦꯖꯤꯁꯇ꯭ꯔꯦꯁꯟ ꯇꯧꯕꯤꯌꯨ꯫ ꯀꯣꯔꯁ ꯑꯁꯤꯒꯤꯗꯃꯛ ꯔꯦꯖꯤꯁꯇ꯭ꯔꯦꯁꯟ ꯑꯣꯄꯟ ꯇꯧꯖꯔꯦ꯫ ꯂꯤꯃꯤꯇꯦꯗ ꯁꯤꯠꯁ ꯈꯔ ꯈꯛꯇꯒꯤꯅꯤ꯫ ꯃꯌꯥꯝꯅ ꯁꯨꯡꯁꯣꯏ ꯁꯣꯏꯗꯅ ꯑꯊꯨꯕ ꯃꯇꯝꯗ ꯂꯥꯛꯇꯨꯅ ꯌꯥꯎꯕꯤꯌꯨ꯫ ꯑꯩꯈꯣꯏꯒꯤ ꯀꯣꯟꯇꯦꯛ ꯅꯝꯕꯔ 9799802253꯫ ꯀꯪꯂꯩ ꯇ꯭ꯔꯦꯗꯔꯁ, ꯑꯣꯏꯅꯥꯝ ꯏꯕꯣꯍꯜ ꯄꯣꯂꯤꯇꯦꯛꯅꯤꯛ, ꯀꯩꯁꯥꯝꯄꯥꯠ ꯖꯪꯁꯟ, ꯑꯣꯄꯣꯖꯤꯠ ꯇꯨ ꯁꯤꯁꯤꯄꯨꯔ ꯄꯥꯔꯀꯤꯡ꯫ ꯏꯃꯥ, ꯑꯩꯁꯨꯅꯦ ꯍꯧꯖꯤꯛ ꯍꯦꯛꯇ ꯆꯠꯂꯒꯅꯦ ꯃꯤꯡ ꯄꯥꯟꯁꯤꯜꯂꯨꯔꯒꯦꯕ꯫ ꯆꯠꯂꯣ, ꯆꯠꯂꯣ꯫ ꯑꯩꯅꯅꯦ ꯇ꯭ꯔꯦꯗꯤꯡꯒ ꯇꯧꯗꯅ ꯁꯦꯜ ꯌꯥꯝ ꯄꯥꯏꯔꯀꯥꯟꯗ ꯌꯨꯝꯒꯗꯣ ꯃꯊꯣꯟ, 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 ꯃꯊꯣꯟ ꯁꯥꯁꯤꯀꯣ ꯏꯃꯥ꯫ ꯆꯠꯂꯣ, ꯆꯠꯂꯣ, ꯆꯠꯂꯣ꯫ ꯃꯌꯥꯝꯁꯨ ꯌꯨꯝ ꯃꯊꯣꯟ ꯃꯊꯣꯟ ꯁꯥꯕ ꯄꯥꯝꯃꯕꯗꯤ ꯃꯈꯥꯗ ꯄꯤꯖꯔꯤꯕ ꯅꯝꯕꯔ ꯑꯁꯤꯗ ꯀꯣꯟꯇꯦꯛ ꯇꯧꯁꯤꯜꯂꯒ ꯍꯧꯖꯤꯛꯃꯛ ꯌꯥꯎꯕꯤꯍꯧꯔꯣ꯫ ꯂꯩꯇ꯭ꯔꯕꯤ ꯄꯦꯔꯣꯗꯤꯕꯨ ꯌꯦꯡꯕꯤꯔꯤꯕ ꯃꯌꯥꯝꯕꯨ ꯑꯩꯅ ꯀꯣꯛ ꯅꯣꯟꯖꯔꯤ꯫ ꯑꯗꯣ ꯉꯁꯤꯒꯤꯗꯤ BTS ꯑꯣꯏꯅ ꯌꯦꯡꯃꯤꯟꯅꯔꯁꯤ, ꯗ ꯂꯦꯖꯦꯟ ꯑꯣꯐ the ꯃꯇꯩ ꯃꯅꯥꯎꯁꯀꯤ꯫ ꯑꯗꯨꯒ ꯃꯌꯥꯝ, ꯍꯟꯗꯛ ꯏꯃꯣꯏꯅꯨ ꯅꯨꯃꯤꯠꯀꯤ ꯚꯤꯗꯤꯑꯣꯁꯦ ꯑꯩꯈꯣꯏ ꯅꯝꯖꯒꯦꯅ ꯇꯧꯖꯕꯅꯤ꯫ ꯑꯗꯨ ꯕꯤꯅꯥ ꯃꯈꯩ ꯊꯕꯛ ꯆꯤꯟꯅꯕꯒꯤ ꯍꯧꯖꯤꯛ ꯐꯥꯎꯗꯤ ꯅꯝꯗ꯭ꯔꯤ꯫ ꯑꯗꯨ ꯀꯩꯒꯨꯝꯕ ꯅꯝꯃꯒꯗꯤ ꯁꯨꯡꯁꯣꯏ ꯁꯣꯏꯗꯅ ꯊꯥꯗꯣꯛꯆꯔꯛꯀꯦ꯫ ꯅꯪꯗ꯭ꯔꯒꯅ ꯍꯧꯖꯤꯛ ꯋꯤꯁ ꯇꯧꯖꯔꯒꯦ꯫ ꯍꯦꯄꯤ ꯏꯃꯣꯏꯅꯨ ꯃꯌꯥꯝ꯫ ꯂꯧꯔꯦ, ꯂꯧꯔꯦ꯫ ꯂꯧꯔꯕꯣ? ꯂꯧꯔꯦ, ꯊꯣꯛꯂꯛꯑꯣ꯫ ꯂꯧꯔꯕꯣ? ꯂꯧꯔꯦ, ꯊꯣꯛꯂꯛꯑꯣ꯫ ꯌꯦꯡꯒꯦ, ꯌꯦꯡꯒꯦ꯫ ꯍꯥꯏꯔꯣ, ꯅꯨꯄꯥ꯫ ꯄꯣꯛꯂꯛꯑꯕꯣ ꯅꯨꯡꯁꯤꯕꯤ? ꯏꯄꯨꯔꯣꯏꯕ꯫ ꯑꯦ, ꯅꯣꯛꯄꯗꯨꯝ ꯀꯥꯏ ꯆꯠꯈ꯭ꯔꯕ? ꯅꯣꯛꯄ ꯋꯥꯠꯂꯝꯃꯦ꯫ ꯂꯧꯔꯦ꯫ ꯏꯄꯨꯔꯣꯏꯕ, ꯚꯤꯗꯤꯑꯣ ꯑꯝꯇ ꯅꯝꯁꯤꯗꯅ꯫ ꯀꯅꯥꯒꯅꯣ? ꯅꯊꯟꯇꯔꯣ? ꯅꯪꯒ꯫ ꯍꯣꯏ, ꯍꯣꯏ, ꯅꯝꯁꯤ꯫ ꯂꯩꯆꯤꯡꯒ ꯇꯨꯝꯊꯣꯛꯑꯣ ꯍꯥꯏꯌꯣ꯫ ꯅꯝꯁꯤꯀꯣ ꯏꯄꯨꯔꯣꯏꯕ꯫ ꯅꯝꯁꯤꯀꯣ ꯏꯄꯨꯔꯣꯏꯕ꯫ ꯚꯤꯗꯤꯑꯣ ꯑꯝꯇ ꯅꯝꯁꯤꯗꯅ꯫ ꯀꯅꯥꯅꯣ? ꯅꯊꯟꯇꯔꯣ? ꯅꯪꯒ꯫ ꯑꯝꯇ꯫ ꯉꯁꯤꯗꯤ ꯑꯩꯒꯤ ꯅꯨꯄꯤꯒꯤ ꯁꯟ ꯁꯥꯕꯒꯤ ꯀꯩꯃ? ꯁꯧꯕꯨ ꯁꯧꯅꯔꯗꯤ ꯑꯗꯨꯝ ꯊꯨꯡꯅꯔꯦ꯫ ꯍꯥꯠꯄꯨ ꯍꯥꯠꯂꯗꯤ ꯑꯗꯨꯝ ꯊꯨꯡꯅꯔꯦ꯫ ꯂꯧꯋꯦ꯫ ꯁꯥꯔ ꯆꯪꯉꯣ꯫ ꯅꯣꯛꯂꯛꯏꯔ ꯀꯩꯒꯤꯅꯣ ꯃꯥ? ꯂꯧꯋꯦ꯫ ꯊꯥꯔꯛꯑꯒꯦ꯫ ꯀꯗꯥꯏꯗ ꯃꯥꯅꯤꯡꯂꯕꯨ? ꯍꯥ? ꯏꯕꯦꯝꯃ ꯗꯥꯡꯕꯤ, ꯀꯩꯗꯧꯔꯤꯒꯦ? ꯚꯤꯗꯤꯑꯣ꯫ ꯅꯣꯏꯒꯤꯗꯨꯃ ꯚꯤꯗꯤꯑꯣꯗꯣ ꯀꯅꯥꯅꯅꯣ ꯑꯃꯨꯛ ꯍꯥꯏ? ꯅꯣꯏꯒꯤꯗꯨꯃ ꯚꯤꯗꯤꯑꯣꯗꯣ ꯀꯅꯥ ꯇꯧ ꯍꯥꯏ? ꯍꯥ? ꯍꯥ? ꯃꯁꯤ ꯀꯩꯅꯣ ꯊꯣꯡꯒꯗ, ꯃꯁꯤ ꯀꯩꯅꯣ ꯊꯣꯡꯒꯗ, ꯃꯁꯤ, ꯃꯁꯤ꯫ ꯂꯧꯔꯦ꯫ ꯀꯔꯤ ꯋꯥꯅꯣ ꯅꯪ ꯑꯃꯨꯛ ꯌꯥꯝ ꯂꯨꯏ ꯍꯥꯏꯗꯨꯕꯨ? ꯊꯥꯃꯦ꯫ ꯀꯩꯅꯣ ꯌꯥꯝ ꯊꯦꯡꯉꯤꯗꯨꯕꯨ? ꯉꯁꯥꯏꯗꯩ ꯉꯥꯏꯕ ꯁꯤꯗꯣꯔꯦ꯫ ꯌꯥꯗꯕꯩꯅꯦ, ꯅꯪꯅ ꯃꯔꯣꯟ ꯑꯃ꯫ ꯀꯩꯅꯣ ꯅꯪꯅ ꯋꯥ ꯑꯔꯨꯕ ꯑꯃ ꯂꯩ ꯍꯥꯏꯗꯨꯕꯨ? ꯑꯩ ꯅꯉꯣꯟꯗ ꯋꯥ ꯑꯔꯨꯕ ꯀꯩꯅꯣ ꯅꯠꯇꯦ, ꯅꯪ ꯄꯥꯕ ꯀꯧꯔꯛꯏꯗꯨꯕꯨ꯫ ꯃꯁꯤ, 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 ꯃꯁꯤ꯫ ꯅꯠꯇꯦ, ꯑꯃꯃꯝꯗ ꯊꯤꯜꯂꯣ, ꯀꯛ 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 ꯇꯧꯕ ꯑꯃ꯫ ꯀꯥꯏ ꯂꯩꯒꯦ ꯃꯊꯤꯕ꯭ꯔꯥꯗꯣ? ꯑꯁꯤꯗ ꯂꯩꯔꯦ, ꯀꯦꯅꯥꯗꯒ ꯇꯧꯔꯤꯅꯦ꯫ ꯍꯦ! ꯌꯥꯔꯦ꯫ ꯂꯧꯔꯦꯀꯣ? ꯁꯤꯗ ꯍꯧꯔꯣ꯫ ꯂꯧꯔꯦ꯫ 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 ꯌꯥꯔꯦ꯫ ꯔꯦꯗꯤ? ꯁ꯭ꯇꯥꯔꯠ꯫ ꯂꯧꯔꯦ꯫ ꯌꯥꯕ? ꯑꯩ ꯑꯇꯣꯞꯄ ꯃꯤꯒ ꯀꯦꯅꯕꯗꯤ ꯏꯄꯨꯔꯣꯏꯕꯒ ꯀꯦꯅꯕꯅꯤ꯫ ꯃꯤ ꯊꯧꯔꯤꯁꯤ ꯌꯦꯡꯉꯣ꯫ ꯏꯃꯥ! ꯃꯆꯤꯟ ꯐꯣꯏꯒꯦ꯫ ꯂꯧꯔꯦ꯫ ꯆꯠꯂꯣ꯫ ꯍꯦꯟꯖꯤꯜꯂꯣ꯫ ꯑꯁ, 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 ꯑꯁ꯫ ꯈꯔ ꯍꯦꯟꯖꯤꯜꯂꯣ, ꯄ꯭ꯔꯦꯝ꯫ ꯄ꯭ꯔꯦꯝ, ꯅꯪ ꯑꯦꯛꯇꯤꯡ ꯁꯤꯅꯤ, ꯍꯦꯟꯖꯤꯜꯂꯣ ꯍꯥꯏꯁꯤꯅ ꯑꯩꯅ ꯅꯣꯝꯕ ꯈꯣꯠꯄꯗꯣ꯫ ꯅꯁꯛ ꯌꯥꯎ꯫ ꯈꯪꯉꯣ꯫ ꯍꯜꯂꯣ, ꯍꯜꯂꯦ꯫ ꯆꯪꯉꯣ꯫ ꯊꯦꯡꯉꯣ꯫ ꯂꯩꯊꯣꯔꯛꯑꯣ, ꯂꯩꯊꯣꯔꯛꯑꯣ꯫ ꯂꯧꯔꯦ꯫ ꯆꯥꯕ? ꯁꯥꯏꯌꯦ ꯃꯣꯏꯗ꯫ ꯁꯥꯕ꯭ꯔꯣ? ꯀꯟꯕꯤꯌꯨ꯫ ꯌꯦꯡꯉꯨꯀꯣ꯫ ꯍꯥꯏꯗꯣꯛꯅꯔꯁꯤꯔꯥ? ꯍꯥꯏꯗꯣꯛꯅꯔꯁꯦ ꯍꯥꯏꯕ꯭ꯔꯣ? ꯅꯨꯃꯤꯠꯇꯨꯗ ꯑꯩꯅ ꯀꯥꯎꯈ꯭ꯔꯦ꯫ ꯂꯧꯔꯦ꯫ ꯂꯧꯔꯦ꯫ Hello everybody, coming back from my channel. My channel, Mimi Mukbang. Is not Mimi Mukbang ꯍꯥꯏꯕꯅꯤ꯫ ꯗꯥꯗꯥ, ꯅꯨꯡꯁꯥꯒꯤ ꯀꯩꯅꯣ ꯃꯤꯃꯤ ꯃꯨꯛꯕꯥꯡꯗꯩ ꯃꯤꯃꯤ ꯀꯦꯌꯔ ꯑꯣꯟꯕ꯫ ꯂꯧꯔꯦ꯫ ꯂꯧꯔꯦ꯫ ꯍꯜꯂꯣ, ꯏꯆꯦ ꯏꯕ ꯍꯥꯏꯕꯤ, ꯀꯩ ꯂꯩꯔꯒꯦ? ꯑꯣ, ꯑꯩꯈꯣꯏ ꯂꯩꯀꯥꯏꯒꯤ ꯀꯩꯅꯣ ꯍꯥꯡꯕꯗꯣ, ꯀꯔꯤꯅꯣ, ꯃꯌꯨꯝꯗꯣ ꯀꯥꯏꯗꯩꯅꯣ? ꯐꯠ ꯐꯠ ꯍꯥꯏꯔꯣ, ꯐꯠ ꯐꯠ ꯍꯥꯏꯔꯣ꯫ ꯑꯣ, ꯀꯩꯅꯣ, ꯑꯩꯈꯣꯏꯒꯤ ꯍꯦꯛ ꯃꯅꯤꯡꯒꯤ ꯈꯣꯡꯅꯥ ꯑꯆꯧꯕ ꯑꯃ ꯍꯧꯕꯗꯣ, ꯑꯗꯨꯒꯤ ꯍꯦꯛ ꯃꯈꯣꯡꯗꯒꯤꯅꯦ꯫ ꯂꯧꯔꯦ꯫ ꯍꯦ, ꯑꯣꯟꯂꯥꯏꯟ ꯀ꯭ꯂꯥꯁ ꯇꯧ ꯍꯥꯏꯔꯒ ꯀꯔꯤꯅꯣ ꯃꯥꯅ ꯇꯧꯔꯝꯃꯤꯁꯤꯕꯣ? ꯏꯃꯥ, ꯑꯣꯟꯂꯥꯏꯟ ꯀ꯭ꯂꯥꯁꯅꯤ, ꯏꯃꯥ꯫ ꯑꯩꯅꯗꯤ ꯏꯅꯥꯁꯤꯗ ꯁꯅꯥ ꯃꯆꯦꯠ ꯑꯃ ꯐꯥꯎꯕ ꯁꯤꯕ ꯉꯝꯗꯕꯈꯩ ꯃꯥꯒꯤ ꯑꯣꯟꯂꯥꯏꯟ ꯀ꯭ꯂꯥꯁ ꯇꯧꯅꯕ ꯐꯣꯟ ꯂꯩꯔꯒ ꯃꯥꯅ ꯄꯛꯇꯕ ꯑꯣꯟꯂꯥꯏꯟꯒꯤ ꯀꯔꯤ ꯄꯛꯇꯕ ꯑꯣꯟꯂꯥꯏꯟ꯫ ꯂꯧꯔꯦ, ꯂꯧꯔꯦ꯫ ꯏꯕꯦꯝꯃ, ꯅꯣꯏ ꯅꯆꯦꯒꯤꯁꯤ ꯀꯃꯥꯏꯅ ꯇꯧꯔꯤꯅꯣ? ꯌꯥꯔꯦ꯫ ꯉꯝꯃꯣ꯫ ꯁꯣꯝꯒꯤ꯫ ꯌꯥꯔꯕ? ꯁꯤ ꯍꯥꯟꯅ ꯌꯦꯡꯉꯣ ꯍꯥꯏꯔꯣ? ꯍꯣꯏ, ꯍꯣꯏ꯫ ꯑꯗꯨꯗꯩ ꯍꯧꯔꯣ꯫ ꯌꯥꯔꯕ? ꯋꯥꯈꯜ ꯈꯟꯕꯤꯗꯣ꯫ ꯀꯣꯜꯂ ꯌꯦꯡꯉꯣ꯫ ꯇꯨꯀꯠꯆꯕꯅ꯫ ꯃꯈꯨꯠ꯫ ꯂꯧꯔꯦ꯫ ꯂꯧꯔꯦ꯫ ꯀꯣꯛ ꯆꯥꯛꯑꯕꯅꯦ꯫ ꯅꯠꯇꯦ, ꯅꯠꯇꯦ, ꯏꯃꯥ, ꯑꯩ ꯀꯣꯛ ꯆꯥꯛꯇꯦ꯫ ꯑꯩ ꯚꯤꯗꯤꯑꯣꯁꯤꯒꯤ ꯃꯇꯧ ꯇꯝꯂꯝꯕꯅꯤ, ꯏꯃꯥ꯫ ꯑꯣ, ꯂꯩꯀꯥꯏ ꯂꯩꯀꯥꯏ ꯏꯆꯥꯅꯨꯄꯤ ꯉꯥꯎꯔꯦ, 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 ꯉꯥꯎꯔꯦ꯫ ꯑꯩ ꯉꯥꯎꯔꯦ꯫ ꯅꯨꯡꯗꯥꯡꯒꯗꯤꯅ ꯑꯣꯂꯦꯝꯄꯤꯛꯀꯤ ꯃꯦꯗꯜ ꯂꯧꯅꯕ ꯍꯣꯠꯅꯔꯛꯑꯒꯦ, ꯏꯃꯥ꯫ ꯊꯥꯗꯣꯔꯛꯑꯣ꯫ ꯍꯣ, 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 ꯍꯣ꯫ ꯐꯔꯦ, ꯐꯔꯦ, ꯐꯔꯦ꯫ ꯂꯥꯛꯑꯣ, ꯂꯥꯛꯑꯣ, ꯌꯨꯝꯗ ꯆꯠꯂꯁꯤ꯫ ꯂꯧꯔꯦ꯫ ꯍꯜꯂꯣ, ꯍꯜꯂꯣ꯫ ꯍꯥꯏꯔꯣ, ꯍꯥꯏꯔꯣ꯫ ꯍꯠꯄꯨ ꯍꯠꯂꯗꯤ ꯑꯗꯨꯝ ꯊꯨꯡꯅꯔꯦ꯫ ꯆꯦꯜꯂꯣ꯫ ꯊꯥꯕ ꯑꯁꯤꯁꯦ꯫ ꯑꯩ ꯐꯅ ꯆꯥꯎ ꯂꯩꯔꯒ ꯑꯌꯣ꯫ ꯑꯃꯒ ꯇꯧꯔꯣ꯫ ꯀꯩꯅꯣ? ꯑꯗꯨ ꯃꯣꯏꯗ ꯉꯔꯥꯡ ꯅꯍꯥꯟꯒꯤꯗꯨ ꯂꯣꯏꯔꯕꯣ? ꯈꯔ ꯁꯝꯃꯦ, ꯌꯦꯡꯒꯦꯔꯣ? ꯌꯦꯡꯒꯦꯅꯦ꯫ ꯑꯍꯥꯟꯕꯃꯛꯇꯗ ꯚꯤꯌꯨꯋꯔꯁꯤꯡꯕꯨ ꯏꯀꯣꯛꯅꯅ ꯈꯨꯔꯨꯝꯖꯔꯤ꯫ ꯍꯟꯗꯛꯀꯤ ꯚꯤꯗꯤꯑꯣꯁꯤꯗꯤ ꯑꯩꯈꯣꯏ ꯇꯥꯃꯣꯒ ꯑꯩꯈꯣꯏꯅꯤ ꯆꯤꯡꯅꯨꯡ ꯃꯥꯅꯨꯡꯒꯤ ꯐꯖꯕ, ꯂꯧꯕꯨꯛ ꯂꯝꯍꯥꯡꯒꯤ ꯐꯖꯕ ꯌꯦꯡꯕꯒꯤ ꯕ꯭ꯂꯣꯒ ꯑꯣꯏꯅ ꯌꯦꯡꯕꯤꯔꯁꯦ꯫ ꯑꯗꯣ ꯅꯪ ꯅꯃꯤꯠ ꯑꯝꯇ ꯎꯏꯁꯤꯜꯂꯨꯗꯅ꯫ ꯀꯔꯤꯒꯤꯅꯣ? ꯎꯏꯗ ꯎꯏꯁꯤꯜꯂꯨ ꯍꯥꯏꯕ꯫ ꯇꯥꯃꯣ! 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 ꯍꯧꯖꯤꯛ ꯐꯥꯎꯕꯒꯤꯗꯤ ꯌꯥꯔꯤꯕ꯭ꯔꯥ? ꯃꯣꯏꯗ ꯐꯤꯜ ꯑꯃ ꯏꯋꯥꯠ ꯋꯥꯠꯂꯤꯗ꯫ ꯑꯇꯩ ꯀꯄꯜꯅ ꯌꯥꯝ ꯍꯦꯜꯂꯤꯗ꯫ ꯀꯩꯅꯣ ꯁꯨ ꯌꯥꯝ ꯐꯖꯩꯁꯤꯗꯤ? ꯃꯣꯏꯗ ꯅꯍꯥꯟꯒꯤ ꯑꯩꯒꯤ ꯅꯝꯕꯒꯤꯗ ꯁꯣꯏꯕꯒꯤ ꯗ꯭ꯔꯦꯁ ꯇꯥꯕꯗꯣ ꯑꯗꯨ ꯍꯥꯞꯆꯤꯜꯂꯨ꯫ ꯍꯦ, ꯇꯥꯏꯅꯤꯡꯗꯦ, ꯃꯤ ꯀꯔꯤ? ꯑꯁ, ꯍꯥꯞꯆꯤꯜꯂꯨ ꯍꯥꯏꯕ꯫ ꯃꯌꯥꯝꯅ ꯀꯄꯜ ꯚꯤꯗꯤꯑꯣ ꯌꯦꯡꯅꯔꯤꯁꯦ ꯕꯤꯠ ꯑꯃꯗꯅꯦ꯫ ꯑꯣ, ꯑꯣ, ꯑꯗꯨꯗꯤ ꯍꯥꯞꯄꯁꯤꯀꯣ꯫ ꯇꯧꯔꯦ꯫ ꯂꯥꯛꯑꯣꯅꯦ, ꯂꯥꯛꯑꯣꯅꯦ, ꯊꯦꯡꯉꯦꯅꯦ, ꯊꯦꯡꯉꯦꯅꯦ꯫ ꯍꯣꯏ ꯇꯥꯃꯣ, ꯄꯥꯁ ꯑꯝꯇ ꯍꯥꯞꯈꯤꯒꯦ ꯇꯧꯕꯅꯦ꯫ ꯀꯔꯤ ꯇꯧꯔꯤꯅꯣ ꯑꯩꯕꯣ? ꯀꯦꯔꯤꯅ ꯃꯆꯨꯝ ꯇꯥꯔꯦ, ꯀꯔꯤ ꯇꯧꯔꯤꯅꯣ? ꯑꯁ! ꯍꯣꯏꯅꯦ, ꯑꯩꯁꯨ ꯈꯜꯂꯝꯃꯤꯕꯅꯤꯅꯦ꯫ ꯍꯥꯏꯗꯤ ꯅꯪꯒꯤ ꯄꯣꯝꯃꯤ ꯈꯣꯠꯂꯤꯕ ꯃꯌꯥꯝꯁꯦ ꯃꯌꯥꯝ ꯚꯤꯌꯨꯋꯔꯁꯤꯡꯅ ꯎꯔꯒꯅꯦ, ꯑꯩꯈꯣꯏꯒꯤ ꯍꯥꯏꯗꯤ ꯃꯤꯅꯨꯡꯁꯤ ꯄꯣꯛꯄ ꯌꯥꯏꯗꯅ꯫ ꯍꯧꯖꯤꯛ ꯅꯝꯃꯨꯔꯁꯤꯔꯥ ꯃꯣꯏ ꯇꯥꯃꯣ? ꯍꯣꯏ, ꯌꯥꯏ꯫ ꯑꯗꯣ ꯍꯧꯖꯤꯛ ꯅꯝꯃꯨꯔꯁꯤ ꯂꯥꯛꯑꯣ꯫ ꯂꯥꯛꯑꯣ, ꯍꯧꯒꯠꯂꯣ꯫ ꯌꯥꯔꯦ꯫ ꯍꯣꯏ, ꯇꯥꯔꯤꯕꯣ? ꯍꯣꯏ, ꯑꯩ ꯆꯠꯂꯒꯦꯅꯦ꯫ ꯃꯣꯏꯗ, ꯉꯁꯤꯅ ꯀꯗꯣꯝꯗꯅꯣ? ꯀꯗꯣꯝꯗ ꯑꯣꯏꯅꯤꯒꯦꯅꯦ? ꯅꯨꯄꯤꯁꯨ ꯊꯤꯖꯤꯜꯂꯨ, ꯄꯩꯁꯥꯁꯨ ꯄꯥꯏꯗ, ꯊꯕꯛꯁꯨ ꯇꯧꯗ, ꯑꯐꯕ ꯊꯕꯛ ꯁꯨꯗꯣꯏꯅꯤꯗꯅ꯫ ꯑꯗꯣ ꯃꯣꯏꯗ ꯍꯜꯂꯛꯄꯗꯅꯦ, ꯍꯣꯔꯦꯟ ꯀꯩꯅꯣ ꯄ꯭ꯂꯦꯠ ꯑꯅꯤ ꯈꯛꯇꯪ ꯂꯧꯕꯤꯔꯛꯑꯣ꯫ ꯀꯔꯤꯅꯣ? ꯐ꯭ꯔꯥꯏ ꯔꯥꯏꯁ ꯄ꯭ꯂꯦꯠꯅꯤ ꯍꯥꯏꯗꯣ꯫ ꯃꯁꯤꯗꯤ ꯑꯩꯒ ꯊꯥꯏꯅ ꯈꯪꯅꯔꯝꯕ ꯅꯨꯄꯤꯗꯨꯅꯤꯅꯦ꯫ ꯀꯩꯅꯣ ꯃꯥ ꯇꯧꯔꯤꯗꯣ? ꯑꯣꯏ, ꯎꯁ! ꯂꯧꯔꯝꯗꯕ ꯐꯩꯗ ꯃꯁꯤ ꯅꯨꯄꯤꯁꯦ꯫ ꯃꯤ ꯂꯥꯛꯑꯦ, ꯃꯤ ꯂꯥꯛꯑꯦ꯫ ꯑꯁ, ꯀꯥꯟꯅꯗꯦ, ꯃꯁꯤꯗꯤ ꯑꯥꯏꯗ꯭ꯔꯣꯞ ꯑꯝꯇ ꯍꯥꯞꯄꯨꯈꯤꯒꯦ, ꯑꯥꯏꯗ꯭ꯔꯣꯞ ꯑꯝꯇ ꯍꯥꯞꯄꯨꯈꯤꯒꯦꯗ꯫ ꯂꯧꯔꯦ꯫ ꯃꯆꯨ ꯁꯪꯈ꯭ꯔꯕ ꯑꯩꯒꯤ ꯊꯃꯣꯏꯅꯤ, ꯅꯪꯒꯤ ꯅꯨꯡꯁꯤ ꯃꯆꯨ ꯊꯥꯗꯦꯛꯅ꯫